Hello friends, good morning. ꯇꯈꯦꯜꯒꯤ ꯃꯤꯡꯁꯦꯜꯅ ꯑꯃꯨꯛꯀ ꯍꯟꯅ ꯃꯌꯥꯝꯕꯒꯤ ꯆꯦꯅꯦꯜꯁꯤꯗ ꯇꯔꯥꯝꯅ ꯑꯣꯛꯆꯔꯤ꯫ ꯉꯁꯤꯁꯨ ꯑꯅꯧꯕ ꯚꯤꯗꯤꯑꯣ ꯑꯃ ꯄꯨꯅ ꯃꯌꯥꯝꯒꯤ ꯃꯐꯝꯗ ꯂꯥꯛꯆꯔꯦ ꯃꯌꯥꯝ꯫ ꯍꯧꯖꯤꯛꯁꯦ ꯑꯌꯨꯛꯀꯤ ꯏꯔꯨ ꯃꯥꯏꯊꯅ ꯑꯩ ꯃꯊꯛꯇ ꯐꯤ ꯐꯧꯒꯦ ꯍꯥꯏꯅ ꯂꯥꯛꯏꯅꯦꯕ꯫ ꯑꯗꯨ ꯑꯩꯒꯤ ꯃꯊꯛꯇ ꯍꯪꯒꯥꯝ ꯍꯨꯟꯕꯗꯣ ꯃꯌꯥꯝ ꯐꯖꯅ ꯀꯨꯡꯅ ꯍꯧꯒꯠꯂꯛꯑꯦꯕ꯫ ꯑꯗꯣ ꯑꯀꯨꯡꯕꯗꯣ ꯐꯨꯛꯇꯣꯛꯑꯒꯅꯦ ꯉꯁꯤꯗꯤ ꯍꯤꯟꯖꯥꯡ ꯁꯨꯝ ꯑꯩ ꯀꯩꯅꯣ ꯉꯥꯒ ꯇꯧꯔꯅꯅꯦ ꯆꯔꯥ ꯑꯃ ꯆꯥꯔꯒꯦ, ꯆꯥꯊꯣꯛꯀꯦ ꯍꯥꯏꯅꯅꯦ ꯑꯩ ꯍꯪꯒꯥꯝꯁꯨ ꯐꯨꯛꯀꯦ ꯍꯥꯏꯅ ꯂꯥꯛꯏ, ꯐꯤꯁꯨ ꯐꯧꯕ ꯑꯣꯏꯅ꯫ ꯐꯖꯅ ꯀꯨꯡꯅ ꯍꯧꯔꯦ꯫ ꯑꯃꯒꯤ ꯃꯊꯛꯇ ꯑꯃ ꯂꯣꯟꯅ ꯍꯧꯔꯦ꯫ ꯁꯤ ꯐꯨꯛꯇꯣꯛꯑꯒ ꯆꯔꯥ ꯑꯃ꯫ ꯁꯤꯅꯤ ꯍꯪꯒꯥꯝꯁꯦ ꯐꯨꯛꯈꯤꯒꯦ꯫ ꯀꯨꯡꯕꯅ ꯈꯨꯀꯨꯡ ꯑꯃ ꯑꯣꯏꯅ ꯇꯧꯔꯦ꯫ ꯈꯔꯁꯨ ꯊꯥꯗꯣꯛꯑꯒꯦ꯫ ꯑꯗꯣ ꯊꯥꯕꯒꯤ ꯖꯨꯠꯁꯨ ꯆꯞ ꯆꯥꯔꯦ ꯁꯦ꯫ ꯁꯤꯒꯩ ꯆꯥꯔꯨꯔꯗꯤ ꯑꯃꯨꯛ ꯊꯥꯕ ꯃꯑꯣꯡ ꯆꯥꯗꯦꯕ꯫ ꯁꯤꯅ ꯁꯤ ꯍꯪꯒꯥꯝꯁꯨ ꯈꯔ ꯊꯥꯔꯒꯦ꯫ ꯅꯨꯃꯤꯠ ꯅꯤꯅꯤꯗꯤ ꯃꯌꯥꯝ ꯂꯣꯏꯈ꯭ꯔꯦ, ꯂꯣꯏꯈ꯭ꯔꯦ꯫ ꯀꯃꯥꯏꯅ ꯍꯤꯡꯍꯧꯔꯤꯕ ꯈꯪꯗꯦ ꯑꯗꯨꯒꯤ ꯈꯨꯠꯁꯥꯗꯨꯒꯒꯤ꯫ ꯈꯨꯠꯁꯥ ꯂꯛꯁꯥ ꯑꯃ ꯑꯣꯏꯅ ꯇꯧꯈ꯭ꯔꯦ꯫ ꯀꯔꯤꯅꯣ ꯄ꯭ꯔꯣꯛ ꯄ꯭ꯔꯣꯛ ꯆꯥꯛꯅ ꯍꯦꯛꯇ ꯈꯥꯡꯕꯅꯦ ꯍꯥꯏꯁꯤꯅꯤ꯫ ꯑꯩꯈꯣꯏꯗꯤ ꯂꯣꯏꯔꯦꯅꯦ꯫ ꯏꯔꯣꯏ ꯑꯗꯨꯃꯥꯏꯅ, ꯊꯦꯡꯒꯨ ꯑꯗꯨꯃꯥꯏꯅ, ꯏꯔꯣꯏ ꯑꯗꯨꯃꯥꯏꯅ ꯍꯦꯛꯇ ꯐ꯭ꯂꯣꯔ ꯃꯊꯛꯇ ꯇꯥꯕꯅꯦ ꯍꯥꯏꯁꯤꯅꯤ꯫ ꯑꯩꯅ ꯀꯗꯥꯏꯗ, ꯏꯆꯥꯅ ꯀꯗꯥꯏꯗ, ꯀꯅꯥꯅ ꯀꯗꯥꯏꯗꯒ ꯌꯦꯡ ꯄꯣꯟꯇꯦ꯫ ꯃꯥꯏ ꯃꯥꯏ ꯍꯤꯡꯅꯅꯕ ꯒꯥꯏꯗꯨꯗꯤ꯫ ꯁꯤꯂꯤꯡ ꯐꯦꯟ ꯑꯃꯅꯦ, ꯇꯦꯕꯜ ꯐꯦꯟ ꯑꯃꯅꯦ, ꯍꯨꯝꯕ ꯐꯥꯎꯅ ꯆꯪꯗ꯭ꯔꯦ ꯍꯥꯏꯕ, ꯅꯨꯡꯁꯤꯠ ꯄꯥꯟꯗꯕ ꯇꯧꯅ ꯇꯧꯈ꯭ꯔꯦ ꯍꯥꯏꯕ꯫ ꯍꯪꯒꯥꯝꯁꯦ ꯍꯥꯎꯗ꯭ꯔꯕꯅꯤ ꯉꯁꯤꯗꯤ꯫ ꯀꯨꯡꯕꯅ ꯂꯣꯏꯔꯦ ꯍꯪꯒꯥꯝꯁꯦ꯫ ꯏꯁꯣꯔ ꯑꯩꯅ ꯉꯝꯗꯕ ꯂꯩꯇꯦꯀꯣ꯫ ꯉꯔꯥꯡ ꯐꯥꯎꯁꯦ ꯈꯥꯡ ꯉꯝꯗꯕꯤ ꯖꯨꯠ ꯖꯧꯈꯩ ꯀꯩꯅꯣ ꯇꯧꯔꯝꯕꯅꯦꯕ, ꯄ꯭ꯔꯛ ꯄ꯭ꯔꯛ ꯆꯥꯛꯑꯝꯕꯅꯦꯕ꯫ ꯑꯗꯣ ꯉꯁꯤ ꯑꯃꯨꯛꯀ ꯅꯣꯡꯒ ꯃꯪꯉꯅ ꯗꯤꯟꯁꯦ ꯏꯪꯊꯍꯜꯂꯤꯁꯦ ꯌꯦꯡꯉꯨ꯫ ꯏꯁꯣꯔ ꯃꯥꯅ ꯉꯝꯗꯕ ꯀꯔꯤꯝ ꯂꯩꯇꯦ꯫ ꯑꯗꯣ ꯁꯤ ꯀꯩꯅꯣꯁꯤꯃꯅꯦ, ꯆꯔꯥ ꯐꯥꯔꯅꯤ ꯑꯩꯈꯣꯏ ꯑꯍꯨꯝ ꯃꯔꯤꯇꯪꯒꯤ꯫ ꯌꯦꯡꯉꯨ, ꯁ꯭ꯋꯥꯏ ꯃꯇꯦꯛꯁꯤꯇꯅꯦꯕ ꯑꯩꯅ ꯐꯨꯛꯏꯁꯦ, ꯑꯂꯟ ꯑꯂꯟ ꯑꯀꯨꯡ ꯑꯀꯨꯡꯕꯁꯦ꯫ ꯁꯣꯝ ꯁꯥꯏꯠꯁꯤꯗꯤ ꯄꯨꯔꯥ ꯂꯩꯔꯤ ꯌꯦꯡꯉꯨ꯫ ꯑꯩꯈꯣꯏ ꯆꯔꯥ ꯑꯃꯒ ꯆꯥꯈꯤꯕ ꯖꯥꯠꯅꯤ ꯃꯌꯥꯝ꯫ ꯌꯦꯡꯉꯨ, ꯃꯇꯦꯛ ꯑꯃꯇ ꯐꯥꯏꯕꯣꯛ ꯈꯛꯇꯅꯦ ꯐꯨꯛꯏꯁꯦ ꯑꯩꯅ, ꯐꯥꯏꯕꯣꯛꯇꯅꯤ, ꯐꯥꯏꯕꯣꯛ ꯑꯃ ꯂꯩꯔꯤ꯫ ꯁꯤ ꯁ꯭ꯋꯥꯏꯁꯤꯅ ꯈꯔ ꯃꯈꯣꯡ ꯇꯥꯈꯠꯂꯒꯦ, ꯅꯠꯇ꯭ꯔꯒ ꯁꯤ ꯂꯧꯊꯣꯛꯑꯒ ꯊꯥꯗꯣꯛꯑꯒꯦ꯫ ꯅꯣꯡꯁꯨ ꯆꯨꯊꯔꯛꯑꯦ꯫ ꯆꯠꯂꯒꯦ꯫ ꯅꯨꯡꯉꯥꯏꯔꯦ, ꯅꯨꯡꯉꯥꯏꯔꯦ, ꯅꯣꯡ ꯆꯨꯔꯛꯏꯁꯦ ꯎꯕꯗ꯫ ꯅꯣꯡ ꯆꯨꯔꯦ, ꯅꯣꯡ ꯆꯨꯔꯦ, ꯅꯣꯡ ꯆꯨꯔꯦ꯫ ꯁꯤ ꯆꯅꯝꯁꯤꯁꯨ ꯐꯨꯛꯀꯦ ꯇꯧꯕꯅꯤ꯫ ꯈꯪꯗꯦ, ꯐꯨꯛꯅ ꯈꯔ ꯃꯈꯥꯗ ꯄꯨꯈ꯭ꯔꯁꯤꯔꯥ ꯈꯪꯗꯦ, ꯃꯔꯥ ꯀꯛꯅꯕꯒꯤ꯫ ꯐꯨꯛꯇꯣꯛꯑꯒꯦ ꯆꯅꯝꯁꯤꯁꯨ, ꯃꯈꯥꯗ ꯐꯝ ꯐꯝꯅ ꯃꯔꯥ ꯀꯛꯊꯣꯛꯎꯔꯒꯦ꯫ ꯆꯅꯝꯁꯤꯁꯨ ꯊꯥꯗꯣꯛꯑꯒꯦ꯫ ꯁꯤ ꯁꯥꯊꯤꯅ ꯅꯨꯡꯉꯥꯏꯔꯦ ꯅꯣꯡ ꯆꯨꯔꯤꯁꯦ꯫ ꯆꯠꯂꯦ, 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 ꯆꯠꯂꯦ꯫ ꯃꯌꯥꯝ, ꯑꯩ ꯍꯪꯒꯥꯝꯗꯣ ꯁꯤꯗ ꯂꯩꯔꯦ꯫ ꯀꯩꯅꯣꯗ ꯂꯩꯔꯤꯉꯩ, ꯍꯧꯔꯤꯉꯩꯗꯗꯤ ꯄꯤꯛꯏꯕ ꯍꯥꯏꯅ ꯈꯜꯂꯤ꯫ ꯁꯤ ꯀꯩꯅꯣ ꯇꯧꯕ ꯂꯣꯏꯔꯒꯅꯦ, ꯍꯦꯛꯄ ꯂꯣꯏꯔꯒ ꯑꯗꯨꯝ ꯈꯛ ꯆꯥꯎꯔꯝꯃꯦ꯫ ꯌꯥꯝ ꯊꯥꯕꯒꯤ ꯖꯨꯠꯁꯦ ꯆꯞ ꯆꯥꯔꯕꯅꯦ ꯁꯤꯁꯦ꯫ ꯁꯤꯗ ꯂꯩꯔꯦ ꯑꯩꯒꯤ ꯍꯪꯒꯥꯝꯁꯦ꯫ ꯉꯁꯤꯗꯤ ꯍꯪꯒꯥꯝꯁꯤꯒꯅꯦ, ꯍꯪꯒꯥꯝ ꯃꯆꯥꯁꯦ, ꯆꯒꯦꯝꯄꯣꯝꯕ ꯆꯥꯗꯤ ꯍꯥꯎꯔꯅꯤ ꯅꯠꯇ꯭ꯔꯥ ꯃꯌꯥꯝ? ꯆꯒꯦꯝꯄꯣꯝꯕ ꯆꯔꯥ ꯑꯃ ꯆꯥꯕ ꯇꯥꯔꯦ꯫ ꯑꯗꯣ ꯍꯪꯒꯥꯝꯁꯤꯒꯅꯦ, ꯑꯩ ꯀꯩ ꯍꯥꯏ, ꯈꯥꯖꯤꯡꯒ ꯀꯩ ꯉꯥꯈꯥ ꯀꯩ ꯃꯤꯛꯁꯇꯣ, ꯑꯗꯨꯒ ꯇꯧꯔ ꯊꯣꯡꯗꯣꯏꯅꯤ ꯃꯌꯥꯝ꯫ ꯑꯗꯣ ꯊꯣꯡꯕ ꯈꯣꯠꯄꯗꯤ ꯎꯠꯂꯔꯣꯏꯒꯦ, ꯃꯔꯝꯗꯤ ꯊꯦꯡꯈ꯭ꯔꯦ꯫ ꯑꯩ ꯄꯨꯡ 8:30 ꯍꯦꯟꯈ꯭ꯔꯦꯕ ꯆꯥꯛ ꯊꯣꯡꯕꯒꯤ꯫ ꯑꯩꯁꯦ ꯊꯣꯡꯕ ꯈꯣꯠꯄ ꯂꯣꯏꯔꯒ ꯑꯃꯨꯛ ꯀꯩꯀꯩ ꯇꯧꯕ, ꯑꯗꯨꯒ ꯑꯃꯨꯛ ꯎꯅꯔꯁꯤ ꯃꯌꯥꯝ꯫ ꯆꯥꯛ ꯊꯣꯡꯕ ꯂꯣꯏꯔꯒ, ꯍꯧꯖꯤꯛ ꯆꯥꯛ ꯊꯣꯡꯕꯁꯤꯗꯤ ꯑꯩ ꯅꯝꯖꯔꯔꯣꯏ ꯚꯤꯗꯤꯑꯣꯒ꯫ A few moments later. ꯃꯌꯥꯝ, ꯕꯥꯁꯟꯇꯤꯒꯤ ꯗꯨꯀꯥꯟ ꯐꯤ ꯃꯌꯥꯝ ꯄꯨꯔꯛꯑꯦ ꯃꯌꯥꯝ꯫ ꯄꯨꯖꯥꯒꯤꯁꯨ ꯗꯤꯁꯀꯥꯎꯟ ꯄꯤꯅꯤ ꯍꯥꯏꯌꯦ, ꯃꯌꯥꯝ ꯂꯥꯛꯄꯤꯌꯨ꯫ ꯗ ꯐꯅꯦꯛ ꯐꯖ ꯐꯖꯕ ꯄꯨꯔꯛꯑꯦ꯫ ꯑꯗꯨ ꯁꯦꯠ ꯁꯦꯠꯁꯨ ꯌꯥꯎꯔꯤ, ꯄꯁꯃꯤꯅꯥꯒꯤ ꯐꯅꯦꯛ ꯌꯥꯝ ꯐꯖ ꯐꯖꯕ꯫ ꯑꯩꯗꯤ ꯂꯣꯏꯅ ꯂꯣꯏ ꯄꯥꯝꯃꯤ, ꯑꯗꯨꯕꯨ ꯑꯩ ꯂꯛꯈꯤꯃꯤ ꯑꯔꯨꯝ ꯈꯔ ꯍꯧꯔꯤ, ꯑꯗꯨꯅ ꯑꯩ ꯍꯧꯖꯤꯛ ꯂꯧꯈꯤꯔꯣꯏ꯫ ꯍꯧꯖꯤꯛ ꯍꯧꯖꯤꯛ ꯄꯥꯝꯕꯗ ꯌꯥꯝ ꯌꯥꯎꯔꯦ ꯃꯥꯏꯁꯦ꯫ ꯑꯗꯣ ꯅꯛꯄꯅꯤꯅ ꯑꯩꯕꯨꯗꯤ ꯈꯨꯗꯛꯇ ꯁꯨꯝ ꯍꯧꯖꯤꯛ ꯏꯟꯗꯣꯔꯥ ꯍꯥꯏꯒ ꯍꯧꯖꯤꯛ ꯆꯦꯜꯂꯛꯑꯒ ꯂꯧꯕ ꯌꯥꯏꯅ, ꯑꯗꯨꯅ ꯁꯨꯝ ꯒꯣꯗ꯭ꯔꯦꯖ ꯊꯟꯅꯕ ꯀꯔꯤꯝ ꯀꯥꯟꯅꯗꯦ ꯍꯥꯏꯅ ꯂꯧꯗꯕꯩ ꯋꯥꯔꯤꯅꯤ ꯃꯌꯥꯝ꯫ ꯌꯥꯝ ꯐꯖ ꯐꯖꯕ ꯂꯥꯛꯑꯦ ꯃꯌꯥꯝ, ꯃꯤꯅ ꯂꯧꯅꯗ꯭ꯔꯤꯉꯩꯗ ꯂꯥꯛꯄꯤꯌꯨ꯫ ꯌꯦꯡꯉꯨ, ꯌꯦꯡꯉꯨ, ꯌꯦꯡꯉꯨ꯫ ꯑꯁꯤꯅ ꯂꯦꯅꯤꯟꯒꯤ ꯁꯦꯠꯅꯤ꯫ ꯌꯥꯝ ꯐꯖꯩ ꯃꯆꯨꯁꯦ, ꯑꯩꯗꯤ ꯁꯥꯊꯤꯅ ꯄꯥꯝꯃꯤ ꯁꯤ ꯀꯂꯔꯁꯦ ꯍꯧꯖꯤꯛꯀꯤꯅꯤ꯫ ꯑꯁꯤꯒꯤ ꯀꯂꯔꯒ ꯃꯁꯤ ꯃꯄꯥꯟꯒꯤ ꯀꯣꯝꯕꯤꯅꯦꯁꯟꯁꯦ ꯁꯤ ꯌꯥꯝꯅ ꯐꯖꯕꯅꯤ꯫ ꯑꯗꯣ ꯂꯛꯈꯤꯃꯤꯁꯦ ꯑꯔꯨꯝ ꯈꯔ ꯐꯔꯛꯈꯤꯁꯅꯨ, ꯃꯁꯥ ꯃꯎ ꯈꯔ ꯇꯦꯛꯈꯠꯂꯛꯈꯤꯁꯅꯨ꯫ ꯑꯁꯤꯒꯤ ꯀꯂꯔꯁꯦ, ꯑꯩ ꯀꯨꯏꯔꯕ ꯄꯥꯝꯃꯤꯁꯦ ꯁꯤ ꯀꯣꯝꯕꯤꯅꯦꯁꯟꯁꯦ ꯍꯥꯏꯔꯛꯀꯦ ꯈꯪꯉꯕ? ꯀꯣꯝꯕꯤꯅꯦꯁꯟꯁꯨ ꯐꯖꯩ, ꯑꯇꯩꯁꯨ ꯂꯩ ꯃꯆꯨ ꯈꯔ꯫ ꯑꯩꯈꯣꯏꯒꯤ ꯏꯅꯥꯎ ꯀꯩꯅꯣꯅꯅꯦ, ꯑꯅꯨ ꯈꯨꯃꯟꯅꯅꯦ, ꯑꯃꯨꯛꯈꯛ ꯃꯥꯒꯤ ꯚꯤꯗꯤꯑꯣ ꯑꯃꯗꯅꯦ ꯁꯤ ꯐꯅꯦꯛꯀꯤ ꯃꯆꯨꯁꯤꯒ ꯁꯤ ꯀꯣꯝꯕꯤꯅꯦꯁꯟꯁꯦ ꯁꯦꯠꯈꯤꯕꯅꯦꯕ꯫ ꯌꯥꯝ ꯐꯖꯩꯑꯕ ꯑꯗꯨꯒꯤ ꯀꯩꯅꯣꯗꯣ꯫ ꯑꯗꯨꯒꯤ ꯁꯨꯝ ꯃꯗꯨꯒꯤ ꯃꯆꯨꯗꯣ, ꯁꯤ ꯃꯆꯨꯁꯦ ꯄꯥꯝꯅ ꯂꯩꯔꯛꯏꯅꯤ꯫ ꯑꯗꯨꯕꯨ ꯐꯅꯦꯛ ꯈꯛꯇ ꯑꯣꯏꯔꯗꯤ ꯂꯧꯒꯦ ꯇꯧꯕ, ꯑꯗꯣ ꯁꯦꯠꯅꯤꯅ ꯂꯛꯁꯃꯤꯁꯦ ꯈꯔ ꯑꯔꯨꯝꯕ ꯍꯧꯔꯤꯃꯤꯅ ꯂꯧꯔꯔꯣꯏ꯫ ꯐꯅꯦꯛ ꯈꯛꯇꯪ ꯑꯣꯏꯔꯗꯤ ꯂꯧꯒꯦ ꯇꯧꯔꯝꯕꯅꯤ꯫ ꯐꯤꯁꯨ ꯌꯥꯝꯅꯁꯨ, ꯄ꯭ꯔꯥꯏꯁꯁꯨ ꯌꯥꯝꯅ ꯀꯩꯅꯣ ꯑꯣꯏꯗꯕ, ꯑꯦꯐꯣꯔꯗꯦꯕꯜ ꯄ꯭ꯔꯥꯏꯁꯇꯅꯦ꯫ ꯐꯖ ꯐꯖꯕ ꯐꯤ ꯂꯩ꯫ ꯖꯥꯝꯗꯥꯅꯤ꯫ ꯖꯥꯝꯗꯥꯅꯤꯅꯦ ꯍꯥꯏꯁꯦ ꯌꯦꯡꯉꯨ, ꯃꯧ ꯑꯅꯧꯕꯤꯅꯒ ꯁꯦꯠ ꯐꯖꯗꯣꯔꯕꯅꯤ꯫ ꯅꯧ ꯅꯧ ꯂꯥꯎꯕ꯫ ꯑꯩꯈꯣꯏꯗꯤ ꯍꯧꯖꯤꯛ ꯂꯤꯇꯛ ꯇꯧꯔꯃꯤꯅ, ꯆꯤꯛꯄꯗ ꯖꯥ ꯇꯦꯛꯇꯣꯔꯃꯤꯅ ꯂꯧꯅ ꯀꯥꯟꯅꯗꯦ꯫ ꯁꯤꯗꯤ ꯅꯧ ꯅꯧ ꯂꯥꯎꯕ ꯀꯥꯡꯕꯨꯅ ꯁꯦꯠꯀꯗꯕꯅꯤ꯫ ꯁꯨꯅꯤꯌꯥ ꯑꯣꯏꯔꯗꯤ ꯄꯛꯆꯅꯤꯗ꯫ ꯂꯤꯔꯁꯨ ꯅꯣꯏꯗꯤ ꯅꯧ ꯅꯧ ꯂꯥꯎꯔꯤ, ꯑꯩꯈꯣꯏꯗꯤ ꯆꯤꯛꯄꯗ ꯖꯥ ꯀꯦꯟꯒꯅꯤꯌꯦ꯫ ꯆꯦꯡꯒꯨꯝ ꯃꯀꯣꯛ ꯑꯂꯤꯕꯤꯅꯦ ꯑꯩꯈꯣꯏꯗꯤ꯫ क्या बोला तूने? सही पकड़े हैं। ꯄꯣꯂꯤꯁꯇꯔ ꯁꯦꯠ ꯉꯥꯛꯇꯅꯦꯕ꯫ ꯑꯁꯤ ꯕ꯭ꯂꯨꯁꯦ ꯌꯥꯝ ꯊꯤꯅ ꯄꯥꯝꯃꯦ, ꯈꯪꯉꯕ, ꯁꯤ ꯁꯦꯠꯁꯦ꯫ ꯐꯖꯔꯁꯨꯅꯦ, ꯀꯣꯝꯕꯤꯅꯦꯁꯟꯁꯦ ꯁꯤꯅ ꯃꯃꯤꯠ ꯇꯥꯏ, ꯈꯪꯉꯕ? ꯂꯪꯁꯤꯅ ꯉꯥꯜꯂꯤꯕ꯫ ꯁꯤꯗꯤ ꯃꯌꯥꯝ ꯑꯃ ꯑꯇꯩ ꯑꯁꯤꯗꯤ ꯀꯣꯃꯟ ꯑꯣꯏꯔꯦ, ꯈꯪꯉꯕꯣ? ꯁꯤꯗꯤ ꯀꯣꯃꯟ ꯑꯣꯏꯔꯦ ꯃꯆꯨꯁꯦ꯫ ꯑꯗꯨꯒ ꯁꯤ ꯃꯆꯨꯁꯦ ꯌꯥꯝ ꯊꯤꯅ ꯐꯖꯔꯦ꯫ ꯑꯁꯤ ꯂꯛꯁꯃꯤ ꯃꯁꯥ ꯇꯦꯛꯈꯠꯄ ꯀꯥꯡꯕꯨꯗꯤ ꯂꯥꯛꯅ ꯂꯧꯕꯤꯔꯔꯣ, ꯃꯤꯅ ꯂꯧꯗ꯭ꯔꯤꯉꯩꯗ ꯑꯁꯦꯡꯀꯤꯅꯤ꯫ ꯅꯠꯇ꯭ꯔꯗꯤ ꯑꯩꯅꯅꯦ, ꯑꯩꯁꯨ ꯈꯜꯂꯤ ꯃꯇꯥꯜ ꯃꯈꯣꯡꯁꯤꯒ ꯀ꯭ꯋꯥ ꯄꯅꯥ ꯂꯧꯅ ꯐꯝꯃꯁꯤꯔꯥ ꯍꯥꯏꯅ, ꯃꯥꯒꯤ ꯐꯤꯁꯦ ꯂꯧꯅꯕꯒꯤ꯫ ꯑꯗꯨ ꯁꯤꯒꯤ ꯀꯣꯝꯕꯤꯅꯦꯁꯟꯁꯤꯁꯨ ꯐꯖꯩ꯫ ꯃꯆꯨ ꯀꯂꯔꯁꯦ ꯃꯄꯥꯟꯁꯤꯅꯅꯦ ꯀꯩꯅꯣ ꯇꯧꯍꯜꯂꯤꯁꯦ, ꯆꯤꯡꯈꯠꯂꯤꯁꯦ, ꯈꯪꯉꯕ? ꯁꯤ ꯀꯣꯝꯕꯤꯅꯦꯁꯟꯁꯦ ꯐꯖꯩ ꯁꯥꯊꯤꯅ꯫ ꯐꯖꯩ, ꯐꯖꯩ, ꯃꯌꯥꯝ ꯐꯖꯩ꯫ ꯍꯥꯏꯅꯤꯡꯉꯥꯏ ꯂꯩꯇꯦ꯫ ꯈꯪꯗꯦ, YTꯗꯒꯤ ꯄꯦꯃꯦꯟꯒ ꯖꯥꯡ ꯖꯥꯡꯅ ꯐꯪꯉꯛꯑꯗꯤ ꯂꯧꯖꯕ꯫ ꯁꯤꯅ ꯀꯔꯤꯝꯇ ꯐꯪꯉꯛꯇꯣꯏꯕ ꯈꯪꯗꯦ꯫ ꯁꯤꯁꯨ ꯐꯖꯩ꯫ ꯑꯩꯗꯤꯅꯦ, ꯑꯁꯤ ꯐꯅꯦꯛꯁꯤꯒ ꯑꯁꯤꯒ꯫ ꯑꯗꯨ ꯑꯅꯤꯗꯣ ꯂꯧꯈ꯭ꯔꯣꯅ ꯀꯩꯅꯣ? ꯑꯗꯨ ꯌꯥꯝ ꯆꯤꯟꯇꯥ ꯇꯧꯔꯤꯗꯣ ꯀꯩꯅꯣ? ꯄꯨꯖꯥꯒꯤ ꯑꯣꯏꯅ ꯂꯩꯕꯤꯔꯣ ꯍꯥꯏꯅ ꯍꯥꯏꯔꯣ ꯑꯕꯨꯆꯥꯗ꯫ ꯑꯗꯨ ꯑꯣꯏꯅ ꯁꯦꯠꯂ ꯊꯣꯛꯎ ꯀꯩꯅꯣ꯫ ꯑꯗꯨ ꯁꯦꯠꯂ ꯊꯣꯛꯄꯗ ꯀꯅꯥꯅꯁꯨ ꯅꯉꯣꯟꯗ ꯂꯥꯛꯀꯅꯨ ꯍꯥꯏꯒꯗ꯭ꯔꯣ? ꯑꯗꯨꯅꯤ꯫ ꯊꯕꯛ ꯑꯃ ꯇꯧꯔꯣ꯫ ꯊꯕꯛ ꯑꯃ ꯇꯧꯔꯣ꯫ ꯅꯪꯒꯤꯁꯦ ꯄꯨꯖꯥ ꯐꯥꯎ ꯑꯩ ꯅꯪꯒꯤ ꯕꯣꯔꯥꯁꯦ ꯈꯔ ꯈꯔ ꯂꯥꯛꯅ ꯍꯧꯕꯤꯔꯒꯦ꯫ ꯁꯤ ꯁꯦꯠꯁꯤ ꯃꯣꯏꯅ ꯄꯤꯔꯣ꯫ ꯄꯨꯖꯥ ꯐꯥꯎ꯫ ꯄꯨꯖꯥ ꯐꯥꯎ꯫ ꯀꯩꯅꯣ, ꯃꯇꯦꯡ ꯄꯥꯡꯕꯤꯔꯣ꯫ ꯃꯇꯦꯡ ꯄꯥꯡꯕꯤꯔꯣ꯫ ꯅꯪ ꯑꯁꯤ ꯁꯦꯠꯁꯤ ꯃꯣꯏꯅ ꯁꯨꯝ ꯄꯤꯔꯣ꯫ ꯑꯇꯩ ꯀꯔꯤꯝ ꯍꯥꯏꯖꯔꯔꯣꯏ ꯑꯩ꯫ ꯉꯔꯥꯡꯅꯦ ꯑꯃꯨꯕ ꯕ꯭ꯂꯦꯛ ꯀꯂꯔ ꯑꯃ ꯅꯪ ꯍꯥꯏꯕꯗꯣ, 1500 ꯍꯥꯏꯕꯗꯣ, ꯑꯗꯨꯁꯨ ꯐꯖꯕꯅꯤ꯫ ꯖꯨꯝ ꯑꯥꯎꯠ ꯊꯤꯟꯕꯤꯒꯦꯅꯦ꯫ ꯅꯣꯡꯁꯦ ꯐꯖꯅ ꯆꯨꯊꯔꯦ꯫ ꯌꯦꯡꯉꯨ꯫ ꯁꯤ ꯅꯍꯥꯟꯒꯤ ꯂꯩꯕꯥꯛꯇꯣ ꯀꯩꯅꯣ ꯇꯧꯕꯒꯤ ꯁꯣꯝꯗꯒꯤ ꯀꯩꯅꯣ ꯁꯦꯝꯈꯤꯕꯗꯣ, ꯑꯗꯨꯒꯤ ꯂꯩꯕꯥꯛ ꯊꯣꯛꯂꯛꯄ꯫ ꯑꯩꯈꯣꯏ ꯄ꯭ꯔꯚꯨꯅ, ꯑꯩꯈꯣꯏ ꯃꯄꯥꯅ ꯑꯁꯤ ꯂꯩꯕꯥꯛꯁꯤ ꯄꯣꯔꯪ ꯊꯝꯃꯨ, ꯑꯗꯨ ꯁꯤꯗ ꯀꯣꯟ ꯃꯄꯥꯟꯒꯤꯁꯦ ꯑꯍꯣꯕ ꯑꯃ ꯂꯩ, ꯁꯤ ꯑꯍꯣꯕꯁꯦ ꯃꯦꯟꯗꯣꯔꯦ ꯍꯥꯏꯅ ꯄꯣꯔꯪ ꯊꯝꯃꯤꯕꯁꯦ ꯌꯦꯡꯉꯨ꯫ ꯁꯤꯁꯨ ꯁꯨꯝ ꯑꯩ ꯏꯔꯥꯏꯕꯛ ꯇꯥꯗꯣꯔꯝꯃꯤ꯫ ꯃꯆꯤꯟꯇꯅꯤꯁꯦ ꯃꯥꯡ ꯄꯣꯔꯪ ꯊꯝꯃꯣ ꯍꯥꯏꯁꯦ꯫ ꯆꯍꯤ ꯀꯌꯥ ꯊꯝ ꯅꯪꯗꯣꯏꯕ ꯈꯪꯗꯦ, ꯃꯥꯏ ꯃꯈꯨꯠ ꯉꯥꯏꯔꯗꯤ꯫ ꯑꯁꯤꯅ ꯁꯨꯝ ꯅꯣꯡꯃꯩ ꯈꯔ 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 ꯇꯧꯅ ꯃꯦꯟꯅ ꯈꯥꯏꯕꯣꯛꯇꯤ ꯂꯣꯏꯁꯤꯜꯂꯦ ꯂꯩꯕꯥꯛꯁꯦ꯫ ꯑꯗꯨ ꯁꯤꯗꯁꯨ ꯒꯝꯂꯥ ꯑꯆꯧꯕꯁꯤꯒ ꯂꯩꯔꯤ ꯂꯩꯕꯥꯛ꯫ ꯃꯥꯅ ꯇꯧꯔꯗꯣꯏꯅꯤ, ꯀꯩ ꯅꯨꯃꯤꯠꯇ ꯇꯧꯗꯣꯏꯕ, ꯀꯔꯝꯕ ꯆꯍꯤꯗ ꯇꯧꯔꯗꯣꯏꯕ ꯈꯪ ꯄꯣꯟꯇꯦ꯫ ꯑꯁꯤꯅꯤ ꯃꯥꯏ ꯀꯔꯕꯥꯔ꯫ ꯄꯨꯔꯛꯑꯣ, ꯊꯝꯃꯣ ꯍꯥꯏꯅ ꯊꯝꯃꯤꯃꯤꯁꯦ꯫ ꯃꯥꯏ ꯃꯈꯨꯠ ꯉꯥꯏꯔꯗꯤ ꯑꯩꯅ ꯍꯥꯏꯔꯦ, ꯆꯍꯤ 2-3 ꯆꯪꯒꯅꯤ ꯍꯥꯏꯅ ꯁꯤ ꯊꯕꯛ ꯇꯧꯔꯛꯄꯗ꯫ ꯁꯤꯅꯦ ꯇꯧꯔꯤꯁꯦ ꯃꯌꯥꯝ꯫ ꯅꯣꯡꯁꯤꯁꯨ ꯐꯖꯅ ꯍꯩꯊꯔꯦ꯫ ꯃꯝ ꯃꯝꯃꯦ꯫ ꯏꯪꯊꯔꯦ ꯉꯁꯤꯗꯤ ꯈꯔ ꯅꯣꯡꯁꯤ ꯆꯨꯔꯕꯅꯤꯅ꯫ ꯉꯁꯤꯗꯤ ꯗꯤꯟꯁꯦ ꯅꯨꯡꯉꯥꯏꯔꯦ꯫ ꯅꯣꯡꯁꯨ ꯆꯨꯈ꯭ꯔꯦ꯫ ꯏꯪ ꯏꯪꯉꯅ ꯉꯁꯤ ꯅꯨꯃꯤꯠꯁꯤꯗꯤ ꯕꯣꯔꯥ ꯀꯔꯤ ꯀꯔꯥ ꯆꯥꯒꯗꯕ, ꯁꯃꯣꯁꯥ, ꯆꯥ ꯍꯥꯎꯅ ꯊꯛꯄ, ꯑꯗꯨꯒ ꯈꯦꯆꯤ ꯆꯥꯒꯗꯕ ꯅꯨꯃꯤꯠꯅꯤ ꯃꯌꯥꯝ꯫ ꯅꯣꯡꯁꯦ ꯐꯖꯅ ꯆꯨꯔꯦ꯫ ꯆꯨꯔꯦ ꯍꯥꯏꯗꯤ ꯌꯥꯝ ꯐꯖꯅꯁꯨ ꯆꯨꯗꯕ, ꯁꯨꯝ ꯈꯤꯛꯄ ꯍꯥꯏꯇꯥꯔꯦ꯫ ꯖꯝ ꯖꯝ ꯂꯥꯎ ꯆꯨꯕꯗꯨꯁꯨ ꯅꯠꯇꯦꯕ꯫ ꯃꯊꯛꯇ ꯂꯥꯡꯉꯤꯁꯦ ꯌꯦꯡꯉꯨ, ꯑꯩꯈꯣꯏ ꯚꯔꯥꯇꯤꯌꯥ ꯑꯅꯤ ꯑꯍꯨꯝ, ꯃꯣꯏ ꯑꯅꯤ ꯑꯍꯨꯝ ꯐꯝꯅ ꯂꯨꯗꯣ ꯁꯥꯟꯅꯔꯤ꯫ ꯑꯩꯁꯨ ꯃꯣꯏꯒ ꯌꯥꯎꯔꯨꯒꯦ ꯍꯥꯏꯕꯨ ꯊꯦꯡꯈ꯭ꯔꯦ꯫ ꯄꯣꯊꯥꯕ ꯑꯃ ꯊꯦꯡꯈ꯭ꯔꯅꯤ꯫ ꯒꯨꯗ ꯏꯚꯤꯅꯤꯡ ꯃꯌꯥꯝ꯫ ꯅꯣꯡ ꯈꯔ ꯆꯨꯈꯤꯕꯗꯩꯅꯦ ꯈꯤꯇꯪ ꯅꯨꯡꯉꯥꯏꯔꯦ꯫ ꯑꯗꯣ ꯏꯆꯥꯅꯨꯄꯤꯁꯦ ꯆꯅꯝ ꯕꯣꯔꯥ ꯆꯥꯗꯣꯔꯦ꯫ ꯕꯥꯁꯟꯇꯤꯒꯤ ꯗꯨꯀꯥꯟꯗꯩ ꯆꯅꯝ ꯕꯣꯔꯥ ꯂꯧꯔꯨꯈꯤꯒꯦ꯫